लोग थोड़ा जल्दी करें। तो फिर वो विकास होगा। ꯁꯤ ꯂꯧꯁꯦ ꯑꯩꯒꯤꯅꯤ꯫ ꯃꯌꯥꯏꯒꯤꯁꯦ ꯑꯃꯨꯛ ꯑꯁꯨꯝ ꯁꯤ ꯈꯣꯡꯅꯥꯡ ꯃꯅꯥꯛ ꯐꯥꯎ ꯀꯥꯈꯠꯂꯛꯄ꯫ ꯃꯣꯏ ꯌꯥꯝ ꯂꯥꯏꯅ ꯁꯥꯅꯤ ꯆꯪꯉꯅꯤ, ꯁꯦꯝꯕ ꯌꯥꯏ꯫ ꯅꯥꯀꯟ ꯅꯥꯀꯟꯗ꯫ ꯑꯁ, ꯃꯣꯏ ꯌꯥꯝꯅ ꯂꯧꯕꯨꯛ ꯆꯠꯄ ꯃꯇꯝꯗ ꯅꯠꯇ꯭ꯔꯒ ꯁꯟꯃꯛꯇ ꯍꯣꯏꯗꯣꯛꯄ ꯃꯇꯝ ꯑꯣꯏꯔꯁꯨ, ꯃꯄꯥꯟ ꯏꯄꯥꯟꯃꯛꯇ ꯊꯣꯛꯄ ꯑꯣꯏꯔꯒꯁꯨ, ꯑꯩꯈꯣꯏꯒꯤ ꯂꯧ ꯉꯥꯛꯄ ꯁꯦꯀ꯭ꯌꯨꯔꯤꯇꯤꯁꯦ ꯆꯍꯤ ꯑꯃꯒꯨꯝꯕꯗꯤ ꯃꯣꯏ ꯊꯝꯕꯤꯔꯝꯃꯦ, ꯊꯝꯗꯦ ꯍꯥꯏꯕꯗꯤ ꯌꯥꯗꯦꯀꯣ, ꯊꯝꯕꯤꯔꯝꯃꯦ꯫ ꯑꯗꯨꯒ ꯃꯈꯣꯏꯅ ꯍꯟꯗꯛꯀꯤ ꯏꯁꯤꯡ ꯏꯆꯥꯎꯗ ꯂꯧ ꯉꯥꯛꯄꯅꯦꯅ ꯊꯝꯕꯤꯔꯝꯃꯤꯕ ꯇꯤꯝꯁꯤꯡꯗꯣ ꯂꯧꯊꯣꯛꯄꯤꯈ꯭ꯔꯦ꯫ ꯑꯗꯨꯅ ꯍꯧꯖꯤꯛꯇꯤ ꯂꯧꯕꯨꯛ ꯆꯠꯄ ꯃꯇꯝꯗ ꯑꯩꯈꯣꯏꯒꯤ ꯃꯣꯏꯒꯤꯅ ꯄꯦꯇ꯭ꯔꯣꯂꯤꯡ ꯆꯠꯄ ꯃꯇꯝꯗꯁꯨ ꯅꯣꯡꯃꯩ ꯀꯥꯞꯊꯕꯤꯔꯛꯇꯅ ꯃꯈꯣꯏꯁꯨ ꯍꯧꯗꯅ ꯆꯦꯜꯂꯛꯈ꯭ꯔꯕꯅꯤ꯫ ꯃꯈꯣꯏꯗ ꯐꯥꯎꯕ, ꯈꯨꯠꯂꯥꯏ ꯄꯥꯏꯔꯤꯕ ꯁꯦꯀ꯭ꯌꯨꯔꯤꯇꯤꯁꯤꯡꯗꯨꯗ ꯐꯥꯎꯕ ꯑꯗꯨꯃꯥꯏꯅ ꯀꯥꯞꯊꯕꯤꯔꯛꯑꯒ, ꯈꯨꯠꯂꯥꯏ ꯄꯥꯏꯗꯅ ꯂꯧꯕꯨꯛ ꯆꯠꯂꯤꯕ ꯑꯩꯈꯣꯏꯗꯗꯤ ꯀꯔꯤ ꯇꯧꯔꯛꯀꯅꯤ ꯍꯥꯏꯕꯗꯣ ꯑꯩꯈꯣꯏ ꯀꯤꯕꯅ ꯂꯧ ꯆꯠꯄꯁꯦ ꯌꯥꯝ ꯀꯤꯅꯔꯦ ꯍꯥꯏꯕ꯫ ꯂꯧꯕꯨꯛ ꯆꯠꯄꯁꯤ ꯌꯥꯝ ꯑꯗꯨꯛꯀꯤ ꯃꯇꯤꯛ ꯀꯤꯅꯔꯦ꯫ ꯑꯗꯨꯅ ꯑꯊꯨꯕ ꯃꯇꯝꯗ ꯑꯩꯈꯣꯏ ꯁꯦꯀ꯭ꯌꯨꯔꯤꯇꯤꯁꯤ ꯇꯁꯦꯡꯅ ꯄꯥꯝꯖꯩ꯫ ꯇꯁꯦꯡꯅ ꯁꯦꯀ꯭ꯌꯨꯔꯤꯇꯤꯁꯤ ꯄꯤꯔꯛꯇꯕ ꯇꯥꯔꯒꯗꯤ ꯑꯩꯈꯣꯏꯒꯤ ꯎꯖꯔꯤꯕ ꯈꯔꯁꯤ ꯐꯥꯎꯕ ꯂꯣꯛꯄ ꯉꯝꯒꯅꯤ ꯉꯝꯃꯣꯏ ꯍꯥꯏꯕꯒꯤ ꯇꯝꯕ ꯉꯝꯗꯦꯕ꯫ ꯑꯩꯈꯣꯏꯒꯤ ꯍꯧꯖꯤꯛꯁꯤ ꯑꯩꯈꯣꯏ ꯌꯥꯝꯅ ꯄꯥꯈꯠꯂꯒ ꯃꯤꯄꯥꯏꯔꯒ ꯂꯩꯌꯦꯕ꯫ ꯑꯩꯈꯣꯏ ꯑꯍꯤꯡ ꯇꯨꯝꯕ ꯇꯨꯝꯐꯝ ꯈꯪꯗꯦ, ꯆꯥꯔꯦ ꯆꯥꯐꯝ ꯈꯪꯗꯦ꯫ ꯎꯔꯤꯕ ꯂꯧꯁꯤꯡꯁꯤ ꯂꯣꯛꯀꯗ꯭ꯔꯥ ꯂꯣꯛꯑꯣꯏꯗ꯭ꯔꯥ ꯍꯥꯏꯕꯒꯤꯁꯨ ꯃꯤꯄꯥꯏ, ꯑꯗꯨꯒ ꯊꯥꯒꯠꯆꯈ꯭ꯔꯤꯕꯁꯤꯡꯗꯨꯁꯨ ꯐꯪꯗꯕꯒꯤ ꯂꯧ ꯎꯅꯗꯕ ꯀꯥꯡꯕꯨꯗꯨꯁꯨ ꯑꯗꯨꯛꯀꯤ ꯃꯇꯤꯛ ꯃꯆꯥ ꯃꯁꯨ ꯁꯦꯝꯕꯗ ꯑꯋꯥꯕꯗꯣ ꯃꯥꯌꯣꯛꯅꯔꯦ ꯍꯥꯏꯕ ꯍꯧꯖꯤꯛꯇꯤ꯫